ꯂꯈꯤꯄꯨꯔ ꯑꯣꯟꯂꯥꯏꯟꯅ ꯄꯨꯊꯣꯛꯆꯕ ꯃꯦꯒꯤ ꯇꯥꯡ 25, ꯂꯩꯕꯥꯛꯄꯣꯛꯄ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯁꯤꯜꯆꯔꯒꯤ ꯕꯥꯏꯀꯔ ꯕꯦꯗ ꯄ꯭ꯔꯀꯥꯁ ꯏꯟꯗꯤꯌꯥ ꯕꯨꯛ ꯑꯣꯐ ꯔꯦꯀꯣꯔꯗꯁꯇ ꯃꯤꯡ ꯌꯥꯎꯔꯦ꯫ ꯀꯔꯤꯝꯒꯟꯖ ꯖꯤꯂꯥꯒꯤ ꯔꯥꯇꯥꯕꯥꯔꯤ ꯄꯨꯂꯤꯁ ꯁ꯭ꯇꯦꯁꯟꯅ ꯀꯣꯟꯕ ꯃꯐꯝꯁꯤꯡꯗ ꯀꯥꯔꯐ꯭ꯌꯨ ꯊꯨꯒꯥꯏꯕ ꯃꯤꯑꯣꯏꯁꯤꯡ ꯈꯥꯝꯗꯨꯅ ꯋꯥꯍꯪ ꯄꯥꯎꯍꯪ ꯆꯠꯊꯈ꯭ꯔꯦ꯫ ꯂꯈꯤꯄꯨꯔꯒꯤ SDPOꯒꯤ ꯃꯊꯛꯇ ꯃꯔꯥꯜ ꯁꯤꯗꯨꯅ ꯇ꯭ꯔꯥꯟꯁꯐꯔ ꯇꯧꯅꯅꯕ ꯍꯣꯠꯅꯕꯕꯨ Women Action Committee for Village Protection ꯂꯈꯤꯄꯨꯔꯅ ꯀꯟꯅ ꯌꯥꯅꯤꯡꯗꯕ ꯐꯣꯡꯗꯣꯛꯈ꯭ꯔꯦ꯫ ꯒꯧꯍꯥꯇꯤꯒꯤ ꯄꯥꯊꯔꯀꯨꯆꯤꯗ ꯃꯅꯤꯄꯨꯔꯤ ꯄꯤꯄꯜꯁ ꯐ꯭ꯔꯟꯠ ꯀꯧꯕ ꯂꯨꯞ ꯑꯃ ꯁꯦꯝꯈ꯭ꯔꯦ꯫ ꯑꯋꯥꯡ ꯅꯣꯡꯄꯣꯛ ꯚꯥꯔꯠꯀꯤ ꯑꯣꯏꯅ ꯉꯔꯥꯡ ꯁꯤꯜꯆꯔꯅ ꯈ꯭ꯋꯥꯏꯗꯒꯤ ꯍꯦꯟꯅ ꯁꯥꯕ ꯊꯦꯡꯅꯈꯤ ꯑꯃꯁꯨꯡ ꯑꯁꯥꯝꯗ ꯉꯔꯥꯡ ꯅꯧꯅ ꯃꯤꯑꯣꯏ 6,221 ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯃꯤꯑꯣꯏ 84 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 2,823 ꯁꯨꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯁꯤꯜꯆꯔꯒꯤ ꯕꯥꯏꯀꯔ ꯕꯦꯗ ꯄ꯭ꯔꯀꯥꯁ ꯏꯟꯗꯤꯌꯥ ꯕꯨꯛ ꯑꯣꯐ ꯔꯦꯀꯣꯔꯗꯁꯇ ꯃꯤꯡ ꯌꯥꯎꯔꯦ꯫ ꯑꯉꯥꯡꯁꯤꯡꯕꯨ ꯉꯥꯛ ꯁꯦꯟꯕ ꯑꯃꯁꯨꯡ ꯃꯈꯣꯏꯕꯨ ꯎꯔꯥꯟ ꯂꯥꯅꯥꯗ ꯌꯣꯟꯊꯣꯛꯄꯤꯕꯒꯤ ꯊꯧꯗꯣꯛꯁꯤꯡꯕꯨ ꯃꯤꯌꯥꯝꯗ ꯚꯥꯞ ꯇꯥꯍꯟꯅꯕꯒꯤ ꯄꯥꯟꯗꯝꯗ ꯕꯥꯏꯛ ꯊꯧꯗꯨꯅ ꯚꯥꯔꯠ ꯁꯤꯟꯕ ꯊꯨꯡꯅ ꯆꯠꯈꯤ꯫ ꯃꯍꯥꯛꯀꯤ ꯈꯣꯡꯆꯠ ꯑꯁꯤꯒꯤ ꯃꯇꯥꯡꯗ ꯄꯥꯎꯃꯤꯁꯤꯡꯗ ꯐꯣꯡꯗꯣꯛꯂꯗꯨꯅ ꯈ꯭ꯔꯤꯁꯇ ꯀꯨꯝꯖꯥ 2020ꯗꯒꯤ ꯍꯧꯗꯨꯅ ꯃꯍꯥꯛꯀꯤ ꯈꯣꯡꯆꯠ ꯑꯁꯤ ꯆꯠꯊꯕ ꯍꯧꯈꯤꯕꯅꯤ꯫ ꯑꯗꯨꯕꯨ ꯃꯇꯝ ꯑꯗꯨꯗ ꯂꯣꯛꯗꯥꯎꯟꯅ ꯃꯔꯝ ꯑꯣꯏꯔꯒ ꯗꯤꯜꯂꯤꯗ ꯃꯇꯝ ꯀꯌꯥ ꯄꯟꯗꯨꯅ ꯂꯩꯈꯤ ꯍꯥꯏꯈꯤ꯫ ꯍꯤꯔꯝ ꯑꯁꯤꯒꯤ ꯃꯇꯥꯡꯗ ꯄꯥꯎꯗꯝ ꯀꯌꯥ ꯕꯥꯏꯀꯔ ꯕꯦꯗ ꯍꯥꯏꯕ ꯃꯍꯥꯛꯀꯤ ꯌꯨꯇ꯭ꯌꯨꯕ ꯆꯦꯅꯦꯜꯗ ꯑꯞꯂꯣꯗ ꯇꯧꯔꯒ ꯊꯝꯂꯤ꯫ ꯃꯇꯨꯡ ꯇꯥꯕꯗ ꯃꯍꯥꯛ ꯃꯥꯂꯦꯝꯒꯤ ꯂꯩꯕꯥꯛ 21ꯗ ꯆꯠꯇꯨꯅ ꯍꯤꯔꯝ ꯑꯁꯤꯃꯛꯇꯗ ꯃꯍꯥꯛꯀꯤ ꯄꯥꯟꯗꯝ ꯃꯄꯨꯡ ꯐꯥꯅꯕ ꯍꯣꯠꯅꯒꯅꯤ ꯍꯥꯏꯅ ꯕꯦꯗ ꯄ꯭ꯔꯀꯥꯁꯅ ꯐꯣꯡꯗꯣꯛꯈꯤ꯫ My name is Ved Prakash. I am from Silchar, Assam. मैंने चाइल्ड ट्रैफिकिंग के लिए एक अवेयरनेस राइड की थी रिसेंटली, ऑल इंडिया राइड, जिसके लिए मुझे India book of world record मिला है। रिकॉर्ड के पीछे का रीज़न है, मैंने चाइल्ड ट्रैफिकिंग को रोकने के लिए एशिया की one of the longest ride की है शॉर्टेस्ट ड्यूरेशन टाइम में। एंड इसके लिए मुझे इंडिया बुक ऑफ रिकॉर्ड से ऑनर दिया गया। And this is my record. Okay, इसके लिए मुझे इंडिया बुक ऑफ रिकॉर्ड मिला। मैंने इसमें एक फास्टेस्ट ड्यूरेशन टाइम सेट किया है इस रिकॉर्ड के लिए। मैक्सिमम डिस्टेंस कवर करने का चाइल्ड ट्रैफिकिंग को। एंड I just hope कि जिस तरीके से मैंने ये चीज़ की है चाइल्ड ट्रैफिकिंग को रोकने के लिए, आप लोग का पूरा सपोर्ट मिलेगा मुझे इसके लिए, specially from Assam, because I am from Assam. And जैसे आप सब लोग को एक बात भी ये भी पता होगा कि हर साल चाइल्ड ट्रैफिकिंग में लाखों बच्चे गायब हो जाते हैं, उनका कोई पता नहीं चलता है। ये चीज़ें बहुत टाइम से मेरे दिमाग में चल रही थी कि इसके लिए डेफिनेटली एडमिनिस्ट्रेटिव बहुत कुछ कर रहा है, पुलिस बहुत कुछ कर रही है, गवर्नमेंट बहुत कुछ कर रही है, बट स्टिल हर साल लाखों बच्चे किडनैप हो रहे हैं, उनकी ट्रैफिकिंग हो रही है और कोई रिजल्ट निकल के नहीं आ रहा है। ये सिर्फ इंडिया में नहीं हो रहा है, ऑल ओवर the world में हो रहा है। सो मुझे इतना पता था कि राइडिंग कम्युनिटी जो है वो वर्ल्ड की सबसे लार्जेस्ट कम्युनिटी में से एक है और मैंने उस समय एक डिसीजन लिया कि मैं पूरी ये राइड करूँगा और इसको अवेयरनेस राइड करूँगा चाइल्ड ट्रैफिकिंग को लिए। बट इसके पीछे एक छोटी सी इशू हो गया था। जब मैंने राइड शुरू की थी, 2020 के मार्च के महीने में मैंने ये राइड शुरू की थी, 17 मार्च को। But unfortunately, because of sudden lockdown, pandemic situation के लिए मुझे ये राइड दिल्ली में स्टॉप करनी पड़ी। तब तक मैं नॉर्थ ईस्ट से होते हुए कश्मीर पहुंच चुका था। कश्मीर से वापस आया मैं दिल्ली में और सडन लॉकडाउन हो गया 22 तारीख को, 22 मार्च को। एंड फिर किसी तरीके से 8 महीने के लिए मेरी बाइक दिल्ली में फंसी हुई थी। 8 महीने बाद मैंने इस राइड को दोबारा यूनाइट तैयार किया और मैंने सोचा कि फिर से मैं ये राइड कंटिन्यू करूँगा। तो मैंने 30 सितंबर को ये राइड दिल्ली से दोबारा स्टार्ट की और दिल्ली से होते हुए मैंने भारत के ऊपर पूरा एक और भारत का मैप बना के तैयार किया। उसके चारों तरफ मैंने मोर देन 150 से ज़्यादा बिग सिटीज़ को कवर किया है, मैंने ऑल इंडिया को कवर किया है एंड मैंने कोशिश की है अपने तरीके से, अपने तरफ से जितना ज़्यादा हो सके कि चाइल्ड ट्रैफिकिंग के लिए एक अवेयरनेस मैसेज को फैलाया जाए। अगर आप लोग चाहें, इस पूरी राइड और more than 150 cities, big cities की पूरे डिटेल्स आप देख सकते हैं मेरे चैनल पे। मेरा एक यूट्यूब चैनल है बाइकर वेद के नाम से। अगर आप वहाँ पे सर्च करेंगे तो आपको ऑल इंडिया की सारी राइड, इस अवेयरनेस राइड के पूरे डिटेल्स एंड स्पेसिफिकेशन आपको मिल जाएगा। ये जो चाइल्ड ट्रैफिकिंग हो रही है, हमारे खुद के स्टेट्स भी इसमें इन्वॉल्व हैं। हम देखते हैं सिग्नल्स पे कितने सारे बच्चे भीख मांगते हैं, उनको ये भी नहीं पता है कि उन बच्चों को शाम को आके कौन पैसा कलेक्ट करके लेके जा रहा है, उनके पेरेंट्स हैं भी कि नहीं है, या उनके पीछे कौन सा एक बड़ा सा रैकेट चल रहा है। तो जिस तरीके से हम हर चीज़ों के लिए आवाज़ उठाते हैं, I really wanted कि हमारे जो पॉलिटिशियंस हैं, मैं आसाम से हूँ तो ऑब्वियसली मैं आसाम को पहले रिक्वेस्ट करूँगा कि हमारे पॉलिटिशियंस को कि आप प्लीज़ प्लीज़ एक स्ट्रॉन्ग स्टेप लीजिए कि चाइल्ड ट्रैफिकिंग को रोकने के लिए आप स्टार्ट कीजिए ना। जो बच्चे भीख मांग रहे हैं या सिग्नल्स पे पैसे मांग रहे हैं, आप वहाँ से स्टार्ट कीजिए। ये आपका बिग प्लेटफॉर्म रहेगा और अगर आप सपोर्ट करते हैं तो क्या नहीं हो सकता है। ꯀꯣꯚꯤꯗꯀꯤ ꯂꯥꯏꯆꯠ ꯑꯁꯤꯗꯒꯤ ꯉꯥꯛꯊꯣꯛꯅꯕꯒꯤ ꯆꯦꯛꯁꯤꯜ ꯊꯧꯔꯥꯡ ꯂꯧꯈꯠꯄ ꯑꯣꯏꯅ ꯁꯔꯀꯥꯔꯒꯤ ꯃꯥꯏꯀꯩꯗꯒꯤ ꯆꯠꯅ ꯄꯊꯥꯞ ꯀꯌꯥ ꯏꯟꯗꯨꯅ ꯆꯠꯅꯕ ꯍꯥꯏꯔꯕꯁꯨ, ꯃꯤꯑꯣꯏ ꯀꯌꯥ ꯑꯃꯗꯤ ꯃꯔꯝ ꯂꯩꯇꯅ ꯌꯨꯝꯗꯒꯤ ꯃꯄꯥꯟꯗ ꯑꯗꯨꯃꯛ ꯊꯣꯛꯄ ꯊꯦꯡꯅꯗꯕ ꯅꯠꯇꯦ꯫ ꯃꯁꯤꯒꯤ ꯃꯇꯥꯡꯗ ꯀꯔꯤꯝꯒꯟꯖ ꯖꯤꯂꯥꯒꯤ ꯔꯥꯇꯥꯕꯥꯔꯤ ꯄꯨꯂꯤꯁ ꯁ꯭ꯇꯦꯁꯟꯒꯤ ꯃꯤꯑꯣꯏꯁꯤꯡꯅ ꯃꯐꯝ ꯃꯐꯝꯗ ꯃꯔꯝ ꯆꯥꯗꯅ ꯀꯥꯔꯐ꯭ꯌꯨ ꯊꯨꯒꯥꯏꯕ, ꯌꯨꯝꯒꯤ ꯃꯄꯥꯟꯗ ꯊꯣꯛꯂꯛꯄ, ꯒꯥꯔꯤ ꯊꯧꯗꯨꯅ ꯂꯥꯛꯄ ꯃꯤꯑꯣꯏꯁꯤꯡꯕꯨ ꯈꯥꯝꯗꯨꯅ ꯋꯥꯍꯪ ꯄꯥꯎꯍꯪ ꯆꯠꯊꯈꯤ꯫ ꯑꯅꯥ ꯂꯥꯌꯦꯡꯒꯤ ꯃꯇꯥꯡꯗ ꯂꯥꯛꯄꯁꯤꯡꯕꯨ ꯊꯥꯗꯣꯛꯂꯒ ꯑꯇꯩ ꯃꯔꯝ ꯆꯥꯕ ꯆꯦ ꯆꯥꯡ ꯄꯨꯊꯣꯛꯄ ꯉꯝꯗꯕꯁꯤꯡ ꯐꯥꯏꯟ ꯂꯧꯈꯤ꯫ ꯍꯤꯔꯝ ꯑꯁꯤꯒꯤ ꯃꯇꯥꯡꯗ ꯔꯥꯇꯥꯕꯥꯔꯤ ꯊꯥꯅꯥꯒꯤ ASI AH ꯂꯣꯁꯀꯣꯔꯅ ꯍꯥꯏ, ꯀꯣꯚꯤꯗ ꯂꯥꯏꯆꯠꯅ ꯑꯀꯤꯕ ꯐꯪꯅ ꯁꯟꯗꯣꯔꯛꯂꯤꯕ ꯃꯇꯝ ꯑꯁꯤꯗ ꯃꯤꯑꯣꯏ ꯈꯔ ꯑꯃꯗꯤ ꯁꯔꯀꯥꯔꯅ ꯄꯤꯕ ꯒꯥꯏꯗꯂꯥꯏꯟꯁꯤꯡꯕꯨ ꯊꯧꯑꯣꯏꯗꯅ ꯃꯥꯁꯛ ꯌꯥꯎꯗꯅ ꯂꯝꯕꯤꯗ ꯀꯣꯏꯆꯠ ꯆꯠꯄ ꯊꯦꯡꯅꯩ꯫ ꯃꯔꯝ ꯂꯩꯇꯅ ꯒꯥꯔꯤ ꯊꯧꯗꯨꯅ ꯆꯠꯄꯇ ꯅꯠꯇꯅ ꯄꯨꯂꯤꯁꯇ ꯑꯣꯏꯗꯕ ꯉꯥꯡꯂꯒ ꯃꯁꯥꯕꯨ ꯍꯤꯡꯅꯅꯕ ꯍꯣꯠꯅꯩ꯫ ꯃꯁꯤ ꯀꯩꯗꯧꯅꯨꯡꯗ ꯇꯧꯔꯣꯏꯗꯕꯅꯤ ꯍꯥꯏꯅ ꯃꯍꯥꯛꯅ ꯐꯣꯡꯗꯣꯛꯈꯤ꯫ মাস্ক ব্যতীত চলাফেৰাটো বৰ অন্যায়জনক ব্যাপাৰ। তাৰমানে বেমাৰটো স্প্ৰেড হ'ব। আমি মানুহ জীয়াই থাকিবৰ কাৰণে গভৰ্ণমেণ্টে কৰিছে, অৰ্ডাৰটো কৰিছে। এতিয়া আমাক পুলিচে অৰ্ডাৰ দিছে যে মানুহ ইয়াতে নচলে বা গাড়ী ঘোঁৰা বন্ধ থাকে, টাইম টেবুল মতো যি টাইমত লকডাউন থাকিব লাগে সেই টাইমত মতো এই গাড়ী ঘোঁৰা বন্ধ থাকিব লাগে। সেইকাৰণে আমি নাকাবন্দী লগাইছোঁ আৰু আমাৰ এই ৰোডত, ৰাতাবাৰী থানাৰ মেইন ৰোড নাকাবন্দীটো লগাইছোঁ। আমি সদায় কৰি থাকোঁ, তাৰমানে আজি নতুন নহয়, এনেকৈ চলিছে আমাৰ লকডাউন। যিদিনাৰ পৰা লকডাউন দিলে গভৰ্ণমেণ্টে, সেইদিনাৰ পৰা আমি চেকিং কৰি আছোঁ। অন্যায়ভাৱে যিবোৰ গাড়ীবোৰ চলি আছে, আইন ভায়লেট কৰি তেওঁলোকক আমি সোমাই আছোঁ। তাৰ পৰা আইনী ব্যৱস্থা যিটো কৰিব লাগে। ꯂꯈꯤꯄꯨꯔꯒꯤ SDPOꯕꯨ ꯃꯔꯥꯜ ꯁꯤꯔꯗꯨꯅ ꯂꯈꯤꯄꯨꯔꯗꯒꯤ ꯇ꯭ꯔꯥꯟꯁꯐꯔ ꯇꯧꯒꯗꯕꯅꯤ ꯍꯥꯏꯅ ꯗꯣꯛꯇꯔ ꯑꯃꯅ ꯃꯦꯗꯤꯌꯥꯗ ꯐꯣꯡꯗꯣꯛꯂꯛꯈꯤꯕ ꯑꯗꯨꯒꯤ ꯃꯥꯌꯣꯛꯇ Women Action Committee for Village Protection ꯂꯈꯤꯄꯨꯔꯅ ꯀꯟꯅ ꯌꯥꯅꯤꯡꯗꯕ ꯐꯣꯡꯗꯣꯛꯈ꯭ꯔꯦ꯫ ꯄꯥꯎꯒꯤ ꯂꯤꯈꯨꯟ ꯃꯇꯨꯡ ꯏꯟꯅ, ꯍꯧꯈꯤꯕ ꯃꯦꯒꯤ ꯇꯥꯡ 22ꯒꯤ ꯅꯨꯃꯤꯗꯥꯡ ꯄꯨꯡ 7 ꯔꯣꯝ ꯇꯥꯔꯛꯄ ꯑꯗꯨꯋꯥꯏꯗ ꯄꯣꯏꯂꯥꯄꯨꯜꯗ ꯃꯤꯌꯥꯝꯕꯨ ꯀꯣꯚꯤꯗꯀꯤ SOP ꯅꯤꯡꯊꯤꯅ ꯉꯥꯛꯇꯨꯅ ꯆꯠꯅꯅꯕ ꯉꯥꯛꯁꯦꯜꯂꯤꯕ ꯂꯈꯤꯄꯨꯔꯒꯤ SDPO Partha ꯄ꯭ꯔꯇꯤꯝ ꯗꯥꯁꯅ ꯀꯔꯐ꯭ꯌꯨ ꯊꯨꯒꯥꯏ ꯍꯥꯏꯕ ꯗꯣꯛꯇꯔ ꯑꯃꯒ ꯉꯥꯡꯈꯠꯅꯈꯤꯕ ꯊꯧꯗꯣꯛꯀꯤ ꯃꯇꯨꯡꯗ ꯃꯍꯥꯛꯅ SDPOꯕꯨ ꯂꯈꯤꯄꯨꯔꯗꯒꯤ ꯇ꯭ꯔꯥꯟꯁꯐꯔ ꯇꯧꯒꯗꯕꯅꯤ ꯍꯥꯏꯅ ꯃꯦꯗꯤꯌꯥꯗ ꯐꯣꯡꯂꯛꯈꯤꯕ ꯑꯗꯨꯒꯤ ꯃꯇꯥꯡꯗ Women Action Committee for Village Protection Lakhipur ꯈꯨꯅꯧꯅ ꯀꯟꯅ ꯌꯥꯅꯤꯡꯗꯕ ꯐꯣꯡꯗꯣꯛꯈ꯭ꯔꯦ꯫ ꯂꯨꯞ ꯑꯁꯤꯒꯤ ꯑꯣꯐꯤꯁꯇ ꯉꯔꯥꯡ ꯅꯤꯡꯊꯧꯀꯥꯕ ꯅꯨꯃꯤꯠꯇ ꯄꯥꯡꯊꯣꯛꯈꯤꯕ ꯄꯥꯎꯃꯤꯁꯤꯡꯒ ꯎꯅꯕ ꯑꯃꯗ ꯂꯨꯞ ꯑꯁꯤꯒꯤ ꯄ꯭ꯔꯦꯁꯤꯗꯦꯟꯠ ꯁꯨꯅꯤꯇꯥ ꯀꯣꯟꯊꯧꯖꯝꯅ ꯍꯥꯏ, SDPO ꯑꯁꯤ ꯌꯥꯝꯅ ꯃꯇꯤꯛ ꯆꯥꯕ ꯄꯨꯂꯤꯁ ꯑꯣꯐꯤꯁꯥꯔ ꯑꯃꯅꯤ꯫ ꯃꯍꯥꯛꯅ ꯂꯈꯤꯄꯨꯔꯗ ꯊꯕꯛ ꯄꯨꯕ ꯍꯧꯈꯤꯕꯗꯒꯤ ꯂꯝꯗꯝ ꯑꯁꯤꯗ ꯃꯌꯥꯏ ꯀꯥꯕ ꯄꯣꯠꯂꯝꯁꯤꯡ ꯐꯥꯒꯠꯇꯨꯅ ꯅꯍꯥꯁꯤꯡꯕꯨ ꯐꯠꯇꯕ ꯅꯤꯁꯥꯗꯒꯤ ꯀꯟꯅꯅꯕ ꯍꯣꯠꯅꯕꯤꯔꯤ꯫ ꯑꯁꯤꯒꯨꯝꯕ ꯃꯇꯤꯛ ꯆꯥꯕ ꯄꯨꯂꯤꯁ ꯑꯣꯐꯤꯁꯥꯔ ꯑꯃꯕꯨ ꯃꯔꯥꯜ ꯁꯤꯖꯤꯟꯗꯨꯅ ꯇ꯭ꯔꯥꯟꯁꯐꯔ ꯇꯧꯅꯅꯕ ꯍꯣꯠꯅꯔꯛꯄ ꯑꯁꯤꯒꯤ ꯃꯥꯌꯣꯛꯇ ꯂꯨꯞ ꯑꯁꯤꯅ ꯑꯇꯩ ꯂꯨꯞ ꯀꯌꯥꯒ ꯈꯨꯠꯁꯝꯅꯔꯒ ꯂꯦꯞꯀꯅꯤ ꯍꯥꯏꯈꯤ꯫ ꯄ꯭ꯔꯣꯇꯣꯀꯣꯜ ꯉꯥꯛꯅ ꯀꯟꯇ꯭ꯔꯣꯜ ꯇꯧꯔꯒ ꯆꯠꯂꯤꯕ SDPO Lakhipur, ꯃꯍꯥꯛꯀꯤ ꯃꯊꯛꯇ ꯏꯝꯗꯥꯗꯨꯜ ꯍꯨꯁꯦꯟ ꯃꯣꯖꯨꯝꯗꯥꯔꯅ ꯊꯥꯡꯒꯠꯂꯤꯕ ꯃꯍꯥꯛꯀꯤ ꯐꯦꯁꯕꯨꯛꯇ ꯑꯗꯩꯗꯤ ꯃꯦꯗꯤꯌꯥꯁꯤꯡꯗ ꯃꯁꯤ ꯑꯩꯈꯣꯏ ꯌꯥꯖꯅꯤꯡꯗꯦ꯫ ꯃꯔꯝꯗꯤ ꯃꯌꯥꯝ ꯄꯨꯝꯅꯃꯛ ꯄꯦꯟꯗꯥꯃꯤꯛ ꯀꯟꯇ꯭ꯔꯣꯜꯁꯦ ꯀꯤꯗꯅ ꯑꯗꯨꯒꯤ ꯃꯊꯛꯇ ꯀꯥꯔꯐ꯭ꯌꯨ ꯂꯩꯔꯤꯕꯅꯤ꯫ ꯗꯣꯛꯇꯔ ꯑꯣꯏꯒꯦꯔꯥ, ꯍꯥꯏꯔꯤꯕ ꯀꯩꯅꯣ ꯑꯣꯏꯒꯦꯔꯥ, ꯆꯤꯐ ꯃꯤꯅꯤꯁꯇꯔ ꯑꯣꯏꯒꯦꯔꯥ, ꯍꯥꯏꯔꯤꯕ ꯄꯦꯟꯗꯥꯃꯤꯛ ꯀꯟꯇ꯭ꯔꯣꯜꯁꯤꯗꯤ ꯑꯩꯈꯣꯏ ꯉꯥꯛꯅ ꯆꯠꯃꯤꯟꯅꯒꯗꯣꯏꯅꯤ꯫ ꯑꯦꯁ ꯑꯦ ꯄꯕ꯭ꯂꯤꯛ ꯑꯃ ꯑꯣꯏꯅ ꯃꯥꯒꯤ ꯃꯊꯛꯇ ꯍꯨꯜꯂꯤꯕꯁꯤꯗꯤ ꯋꯨꯃꯦꯟ ꯑꯦꯛꯁꯟ ꯀꯣꯃꯤꯇꯤꯅ ꯌꯥꯖꯅꯤꯡꯗꯦ꯫ ꯍꯥꯏꯔꯤꯕ ꯀꯩꯅꯣ, SDPOꯁꯤ ꯄ꯭ꯔꯊꯞ ꯄ꯭ꯔꯇꯤꯝ ꯗꯥꯁꯁꯦ ꯂꯥꯛꯄꯗꯒꯤ ꯂꯈꯤꯄꯨꯔ ꯇꯣꯇꯦꯂꯤ ꯁꯕ ꯗꯤꯕꯤꯖꯟꯁꯤꯗ ꯏꯪꯅ ꯆꯤꯛꯅ ꯗ꯭ꯔꯒ ꯐ꯭ꯔꯤ ꯑꯣꯏꯔꯦ꯫ ꯑꯗꯨꯒꯩꯗꯤ ꯀꯩꯅꯣꯒꯤ, ꯍꯥꯏꯗꯤ, ꯌꯨ ꯊꯛꯄꯒꯤ ꯆꯥꯡ ꯍꯟꯊꯔꯦ, ꯅꯍꯥꯔꯣꯟ ꯈꯠꯅ ꯆꯩꯅꯕ ꯊꯣꯛꯇꯔꯦ, ꯒꯨꯟꯗꯥ ꯖꯥꯝ ꯇꯧꯕ ꯃꯌꯥꯝ ꯑꯃꯁꯨ ꯊꯣꯛꯇꯔꯦ꯫ ꯍꯥꯏꯔꯤꯕꯁꯤꯡ ꯑꯁꯤ ꯃꯥꯅ ꯀꯟꯇ꯭ꯔꯣꯜ ꯇꯧꯔꯒ ꯂꯩꯕꯗꯒꯤ ꯑꯁꯤꯒꯨꯝꯕ IPS officer ꯑꯁꯤ ꯑꯐꯕ ꯑꯩꯈꯣꯏ ꯂꯈꯤꯄꯨꯔꯗ ꯂꯩꯕꯁꯤꯅ ꯉꯁꯤ ꯅꯣꯡꯃ ꯅꯣꯡꯃꯒꯤ ꯂꯈꯤꯄꯨꯔꯁꯤ ꯆꯥꯎꯈꯠꯂꯛꯄꯁꯦ ꯃꯥ ꯍꯦꯛ ꯂꯥꯛꯄ ꯃꯇꯝꯗꯒꯤ ꯑꯣꯏꯔꯛꯂꯦ꯫ ꯃꯥꯒꯤ ꯃꯊꯛꯇ ꯑꯁꯤꯒꯨꯝꯕ ꯍꯨꯟꯅꯕ ꯇꯧꯕꯁꯤꯗꯤ ꯑꯩꯈꯣꯏ ꯅꯨꯡꯉꯥꯏꯖꯗꯦ ꯍꯥꯏꯗꯨꯅ ꯐꯣꯡꯗꯣꯛꯆꯔꯤ꯫ ꯑꯗꯨꯒ ꯍꯥꯏꯔꯤꯕ ꯊꯧꯗꯣꯛꯁꯤꯒꯤ ꯃꯇꯨꯡꯗ ꯀꯔꯤꯒꯨꯝꯕ ꯃꯥꯒꯤ ꯃꯊꯛꯇ IPS officer SDPO ꯄ꯭ꯔꯊꯞ ꯄ꯭ꯔꯇꯤꯝ ꯗꯥꯁꯀꯤ ꯃꯊꯛꯇ ꯀꯩꯅꯣ, ꯏꯝꯗꯥꯗꯨꯜ ꯍꯨꯁꯦꯟ ꯃꯣꯖꯨꯝꯗꯥꯔꯅ ꯀꯔꯤꯒꯨꯝꯕ ꯃꯥꯅ ꯆꯦ ꯍꯨꯟꯗꯅ ꯈꯣꯠꯇꯅ ꯀꯔꯤꯒꯨꯝꯕ ꯑꯗꯨꯒꯨꯝꯕ ꯇ꯭ꯔꯥꯟꯁꯐꯔꯒꯤ ꯃꯔꯝꯗ ꯇꯧꯔꯛꯄ ꯇꯥꯔꯒꯗꯤ ꯃꯗꯨ ꯑꯩꯈꯣꯏ ꯂꯦꯝꯅ ꯊꯥꯔꯣꯏ꯫ As a Women Action Committee, ꯑꯇꯣꯞ ꯑꯇꯣꯞꯄ ꯑꯣꯔꯒꯅꯥꯏꯖꯦꯁꯟ ꯃꯌꯥꯝ ꯑꯃ ꯈꯨꯠꯁꯝꯅꯔꯒ ꯑꯩꯈꯣꯏ ꯆꯞ ꯆꯥꯅ ꯃꯗꯨꯗ ꯑꯦꯛꯁꯟ ꯂꯧꯒꯅꯤ꯫ ꯍꯧꯈꯤꯕ ꯑꯦꯄ꯭ꯔꯤꯜꯒꯤ ꯇꯥꯡ 15ꯗ ꯒꯧꯍꯥꯇꯤꯒꯤ ꯄꯥꯊꯔꯀꯨꯆꯤꯗ ꯌꯦꯡꯈꯣꯝ ꯎꯄꯦꯟꯗ꯭ꯔꯒꯤ ꯂꯣꯏꯁꯪꯗ ꯃꯤꯐꯝ ꯑꯃ ꯄꯥꯡꯊꯣꯛꯇꯨꯅ ꯃꯅꯤꯄꯨꯔꯤ ꯄꯤꯄꯜꯁ ꯐ꯭ꯔꯟꯠ ꯀꯧꯕ ꯂꯨꯞ ꯑꯃ ꯁꯦꯝꯅꯕꯒꯤ ꯃꯇꯥꯡꯗ ꯀꯨꯞꯅ ꯈꯟꯅꯈ꯭ꯔꯕ ꯃꯇꯨꯡ, ꯍꯧꯈꯤꯕ ꯃꯦꯒꯤ ꯇꯥꯡ 23 ꯅꯣꯡꯃꯥꯏꯖꯤꯡ ꯅꯨꯃꯤꯠꯇ ꯊꯣꯛꯆꯣꯝ ꯉꯧꯕꯅ ꯃꯤꯐꯝ ꯃꯄꯨ ꯑꯣꯏꯗꯨꯅ ꯑꯣꯟꯂꯥꯏꯟꯒꯤ ꯈꯨꯠꯊꯥꯡꯗ ꯄꯥꯡꯊꯣꯛꯈꯤꯕ ꯑꯣꯗꯤꯑꯣ ꯃꯤꯐꯝ ꯑꯃꯗ ꯃꯤꯑꯣꯏ ꯈꯔꯕꯨ ꯂꯨꯞ ꯑꯁꯤꯒꯤ ꯑꯦꯗꯍꯣꯛ ꯁꯦꯟꯇ꯭ꯔꯦꯜ ꯀꯃꯤꯇꯤꯒꯤ ꯊꯧꯄꯨꯕ ꯑꯣꯏꯅ ꯈꯜꯂꯦ ꯍꯥꯏꯅ ꯌꯥꯅꯈꯤ꯫ ꯈꯜꯂꯕ ꯂꯨꯞ ꯑꯁꯤꯒꯤ ꯊꯧꯄꯨꯕꯁꯤꯡ ꯑꯗꯨꯗꯤ ꯌꯦꯡꯈꯣꯝ ꯎꯄꯦꯟꯗ꯭ꯔ, ꯒꯧꯍꯥꯇꯤ, ꯄ꯭ꯔꯦꯁꯤꯗꯦꯟꯠ, ꯒꯣꯔꯀꯤꯁꯣꯔ ꯂꯩꯁꯨꯡꯕꯝ, ꯒꯧꯍꯥꯇꯤ, vice president, retired professor doctor ꯄꯣꯠꯁꯪꯕꯝ ꯔꯥꯁꯕꯤꯍꯥꯔꯤ, ꯂꯈꯤꯄꯨꯔ, ꯚꯥꯏꯁ ꯄ꯭ꯔꯦꯁꯤꯗꯦꯟꯠ, ꯊꯥꯡꯖꯝ ꯃꯅꯤꯂꯥꯜ, ꯍꯩꯂꯥꯀꯥꯟꯗꯤ, ꯚꯥꯏꯁ ꯄ꯭ꯔꯦꯁꯤꯗꯦꯟꯠ, ꯑꯌꯦꯛꯄꯝ ꯀꯨꯟꯖꯃꯣꯍꯟ, ꯍꯣꯖꯥꯏ, ꯚꯥꯏꯁ ꯄ꯭ꯔꯦꯁꯤꯗꯦꯟꯠ, ꯂꯩꯁꯨꯡꯕꯝ ꯏꯉꯥꯉꯥꯟꯕ, ꯒꯧꯍꯥꯇꯤ, ꯁꯦꯀ꯭ꯔꯦꯇꯔꯤ ꯖꯦꯅꯔꯦꯜ, ꯔꯥꯖꯨ ꯃꯥꯏꯕꯝ, ꯒꯧꯍꯥꯇꯤ, ꯑꯦꯁꯤꯁꯇꯦꯟꯠ ꯖꯦꯅꯔꯦꯜ ꯁꯦꯀ꯭ꯔꯦꯇꯔꯤ, ꯕꯁꯟꯠ ꯃꯩꯁꯅꯥꯝ, ꯒꯧꯍꯥꯇꯤ, ꯑꯦꯁꯤꯁꯇꯦꯟꯠ ꯖꯦꯅꯔꯦꯜ ꯁꯦꯀ꯭ꯔꯦꯇꯔꯤ, ꯁꯟꯖꯤꯕ ꯍꯧꯔꯣꯡꯕꯝ, ꯒꯧꯍꯥꯇꯤ, Secretary Media, Communication and Publicity, ꯂꯨꯀ꯭ꯔꯥꯝ ꯔꯥꯖꯃꯣꯍꯟ, ꯒꯧꯍꯥꯇꯤ, secretary finance, RK ꯇꯝꯐꯥꯁꯅꯥ, ꯒꯧꯍꯥꯇꯤ, Secretary Arts and Culture, Anup Koijam, Guwahati, secretary organisation, ꯑꯗꯨꯒ ꯑꯦꯛꯖꯤꯀ꯭ꯌꯨꯇꯤꯚ ꯃꯦꯝꯕꯔꯁꯤꯡꯗꯤ ꯃꯣꯏꯔꯥꯡꯊꯦꯝ ꯕ꯭ꯔꯖꯒꯣꯕꯤꯟ, ꯂꯈꯤꯄꯨꯔ, ꯔꯤꯇꯥꯌꯔꯗ ꯃꯦꯖꯣꯔ ꯐꯨꯔꯤꯁꯥꯕꯝ ꯃꯅꯤꯙꯣꯟ, ꯂꯈꯤꯄꯨꯔ, ꯁꯤꯅꯥꯝ ꯁꯨꯔꯖꯤꯠ, ꯍꯩꯂꯥꯀꯥꯟꯗꯤ, ꯊꯥꯡꯖꯝ ꯍꯔꯤꯕꯥꯕꯨ, ꯍꯩꯂꯥꯀꯥꯟꯗꯤ, ꯅꯣꯡꯃꯩꯀꯥꯄꯝ ꯕꯥꯕꯨꯁꯅꯥ, ꯀꯔꯤꯝꯒꯟꯖ, ꯃꯩꯁꯅꯥꯝ ꯕꯤꯖꯣꯏ, ꯀꯔꯤꯝꯒꯟꯖ, ꯉꯥꯁꯦꯄꯝ ꯁꯅꯥꯍꯜ, ꯍꯣꯖꯥꯏ, ꯊꯥꯡꯖꯝ ꯆꯥꯎꯔꯦꯟ, ꯍꯣꯖꯥꯏ, ꯑꯍꯃꯦꯗ ꯍꯨꯁꯦꯟ ꯀꯥꯖꯤ, ꯂꯈꯤꯄꯨꯔ ꯀꯁꯥꯔ, ꯑꯍꯃꯦꯗ ꯍꯨꯁꯦꯟ ꯆꯧꯙꯨꯔꯤ, ꯁꯣꯅꯥꯏ, ꯍꯨꯏꯔꯦꯝ ꯃꯤꯂꯥꯞꯆꯥꯟ, ꯁꯤꯜꯆꯔ, ꯈꯦꯃꯥꯃꯌꯨꯝ ꯗꯤꯂꯤꯞ, ꯒꯧꯍꯥꯇꯤ, ꯂꯥꯏꯁ꯭ꯔꯝ ꯕꯤꯔꯆꯟꯗ꯭ꯔ, ꯒꯧꯍꯥꯇꯤ, ꯁꯣꯔꯦꯟ ꯁꯦꯟꯕꯝ ꯕꯤꯔꯙꯣꯟ, ꯒꯧꯍꯥꯇꯤ, ꯔꯥꯙꯥ ꯁꯤꯡ, ꯒꯧꯍꯥꯇꯤ, ꯑꯗꯨꯒ ꯒꯧꯍꯥꯇꯤꯗ ꯂꯩꯕ ꯊꯣꯛꯆꯣꯝ ꯉꯧꯕ ꯑꯃꯁꯨꯡ ꯗꯥꯛꯇꯔ ꯐꯨꯔꯤꯁꯥꯕꯝ ꯕꯤꯔꯃꯅꯤ, ꯒꯧꯍꯥꯇꯤꯕꯨ ꯑꯦꯗꯚꯥꯏꯖꯔ ꯑꯣꯏꯅ ꯈꯟꯈꯤ ꯍꯥꯏꯅ ꯃꯅꯤꯄꯨꯔꯤ ꯄꯤꯄꯜꯁ ꯐ꯭ꯔꯟꯠꯀꯤ ꯄ꯭ꯔꯦꯁꯤꯗꯦꯟꯠ ꯌꯦꯡꯈꯣꯝ ꯎꯄꯦꯟꯗ꯭ꯔꯒꯤ ꯉꯔꯥꯡ ꯊꯣꯛꯈꯤꯕ ꯄ꯭ꯔꯦꯁ ꯔꯤꯂꯤꯖ ꯑꯃꯗ ꯐꯣꯡꯗꯣꯔꯛꯂꯤ꯫ ꯁꯤꯜꯆꯔꯗ ꯉꯔꯥꯡ ꯁꯥꯕꯒꯤ ꯆꯥꯡ ꯁꯦꯟꯇꯤꯒ꯭ꯔꯦꯗ ꯗꯤꯒ꯭ꯔꯤ 39.4 ꯑꯣꯏꯈꯤ꯫ ꯑꯋꯥꯡ ꯅꯣꯡꯄꯣꯛ ꯚꯥꯔꯠꯀꯤ ꯑꯣꯏꯅ ꯉꯔꯥꯡ ꯁꯤꯜꯆꯔꯅ ꯈ꯭ꯋꯥꯏꯗꯒꯤ ꯍꯦꯟꯅ ꯁꯥꯈꯤ ꯍꯥꯏꯅ ꯒꯧꯍꯥꯇꯤ RMCꯒꯤ ꯄꯥꯎ ꯑꯃꯅ ꯍꯥꯏꯔꯤ꯫ ꯄꯟꯕ ꯌꯥꯏ, ꯍꯧꯈꯤꯕ ꯆꯍꯤ 15 ꯑꯁꯤꯒꯤ ꯃꯅꯨꯡꯗ ꯃꯦ ꯊꯥꯗ ꯑꯣꯏꯈꯤꯕ ꯁꯥꯕꯒꯤ ꯆꯥꯡꯗ ꯉꯔꯥꯡꯒꯤ ꯑꯁꯤꯅ ꯈ꯭ꯋꯥꯏꯗꯒꯤ ꯁꯥꯕ ꯊꯦꯡꯅꯈꯤꯕꯅꯤ ꯍꯥꯏꯔꯤ꯫ ꯑꯁꯥꯝꯗ ꯉꯔꯥꯡ ꯅꯧꯅ ꯃꯤꯑꯣꯏ 6,221ꯒꯤ ꯃꯁꯥꯗ ꯀꯣꯚꯤꯗ ꯄꯣꯖꯤꯇꯤꯚ ꯑꯣꯏꯕ ꯊꯦꯡꯅꯈꯤ꯫ ꯋꯥꯐꯝ ꯑꯁꯤ ꯑꯁꯥꯝ ꯍꯛꯁꯦꯜ ꯂꯣꯏꯁꯪꯒꯤ ꯀꯣꯚꯤꯗ-19 ꯃꯦꯗꯤꯌꯥ ꯕꯨꯂꯦꯇꯤꯟꯗ ꯐꯣꯡꯗꯣꯛꯈꯤꯕꯅꯤ꯫ ꯂꯥꯏꯆꯠ ꯑꯁꯤꯅ ꯂꯥꯏꯀꯠꯅꯗꯨꯅ ꯂꯩꯔꯝꯕ ꯃꯤꯑꯣꯏ 5,252 ꯐꯗꯨꯅ ꯍꯣꯁꯄꯤꯇꯥꯜ ꯊꯥꯗꯣꯛꯈ꯭ꯔꯦ꯫ ꯐꯔꯛꯄꯒꯤ ꯆꯥꯡ ꯆꯥꯗ 44.86 ꯑꯣꯏꯔꯤ꯫ ꯄꯣꯖꯤꯇꯤꯚ ꯑꯣꯏꯕꯒꯤ ꯆꯥꯡ ꯆꯥꯗ 5.16ꯅꯤ꯫ ꯄꯣꯖꯤꯇꯤꯚ ꯑꯣꯏꯈꯤꯕꯁꯤꯡ ꯑꯗꯨꯒꯤ ꯃꯅꯨꯡꯗ ꯀꯥꯝꯔꯨꯞ ꯃꯦꯇ꯭ꯔꯣꯗꯒꯤ ꯃꯤꯑꯣꯏ 729, ꯀꯔꯤꯝꯒꯟꯖ ꯖꯤꯂꯥꯗꯒꯤ ꯃꯤꯑꯣꯏ 154, ꯍꯩꯂꯥꯀꯟꯗꯤ ꯖꯤꯂꯥꯗꯒꯤ ꯃꯤꯑꯣꯏ 85 ꯑꯗꯨꯒ ꯀꯁꯥꯔ ꯖꯤꯂꯥꯗꯒꯤ ꯃꯤꯑꯣꯏ 517 ꯌꯥꯎꯔꯤ꯫ ꯔꯥꯖ꯭ꯌ ꯑꯁꯤꯗ ꯂꯥꯏꯆꯠ ꯑꯁꯤꯅ ꯄꯣꯖꯤꯇꯤꯚ ꯑꯣꯏꯕꯒꯤ ꯑꯄꯨꯟꯕ ꯃꯁꯤꯡ 3,75,404ꯅꯤ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 52,649ꯅꯤ꯫ ꯑꯁꯥꯝꯗ ꯉꯔꯥꯡ ꯅꯧꯅ ꯃꯤꯑꯣꯏ 84 ꯂꯥꯏꯆꯠ ꯑꯁꯤꯅ ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 2,823 ꯁꯨꯈ꯭ꯔꯦ꯫ ꯅꯥꯀꯜ ꯑꯃꯔꯣꯝꯗ, ꯀꯁꯥꯔ ꯖꯤꯂꯥꯒꯤ ꯂꯈꯤꯄꯨꯔ ꯁꯕ ꯗꯤꯕꯤꯖꯟꯒꯤ ꯑꯣꯏꯅ ꯉꯔꯥꯡ ꯑꯄꯨꯟꯕ ꯃꯤꯑꯣꯏ 633ꯗ ꯔꯦꯄꯤꯗ ꯑꯦꯟꯇꯤꯖꯦꯟ ꯇꯦꯁ ꯄꯥꯡꯊꯣꯛꯈꯤꯕꯒꯤ ꯃꯅꯨꯡꯗ ꯃꯤꯑꯣꯏ 38 ꯄꯣꯖꯤꯇꯤꯚ ꯑꯣꯏꯕ ꯊꯦꯡꯅꯈꯤ꯫ ꯃꯅꯤꯄꯨꯔꯗ ꯍꯧꯈꯤꯕ ꯄꯨꯡ 24ꯗ ꯅꯧꯅ ꯃꯤꯑꯣꯏ 538ꯒꯤ ꯃꯁꯥꯗ ꯀꯣꯚꯤꯗ-19 ꯄꯣꯖꯤꯇꯤꯚ ꯑꯣꯏꯕ ꯊꯦꯡꯅꯈ꯭ꯔꯦ꯫ ꯑꯄꯨꯟꯕ ꯄꯣꯖꯤꯇꯤꯚ ꯑꯣꯏꯈꯤꯕꯒꯤ ꯃꯁꯤꯡ 44,627ꯅꯤ꯫ ꯃꯤꯑꯣꯏ 611 ꯐꯗꯨꯅ ꯌꯨꯝꯗ ꯍꯟꯈꯤꯕꯒ ꯂꯣꯏꯅꯅ ꯐꯗꯨꯅ ꯍꯟꯈ꯭ꯔꯕ ꯃꯤꯒꯤ ꯑꯄꯨꯟꯕ ꯃꯁꯤꯡ 37,478ꯅꯤ꯫ ꯐꯔꯛꯄꯒꯤ ꯆꯥꯡ ꯆꯥꯗ 63.98 ꯑꯣꯏꯔꯤ꯫ ꯂꯥꯌꯦꯡ ꯆꯠꯊꯗꯨꯅ ꯂꯩꯔꯤꯕ ꯑꯦꯛꯇꯤꯚ ꯀꯦꯁꯀꯤ ꯃꯁꯤꯡꯅ 6,444ꯅꯤ꯫ ꯃꯅꯤꯄꯨꯔꯗ ꯉꯔꯥꯡ ꯂꯥꯏꯆꯠ ꯑꯁꯤꯅ ꯃꯤꯑꯣꯏ 17 ꯁꯤꯈꯤꯕꯒ ꯂꯣꯏꯅꯅ ꯂꯥꯏꯆꯠ ꯑꯁꯤꯅ ꯁꯤꯈꯤꯕꯒꯤ ꯑꯄꯨꯟꯕ ꯃꯁꯤꯡ 705 ꯁꯨꯈ꯭ꯔꯦ꯫ ꯚꯥꯔꯠꯀꯤ ꯍꯛꯁꯦꯜ ꯑꯃꯁꯨꯡ ꯌꯥꯏꯐ ꯌꯨꯝꯕꯥꯜ ꯂꯣꯏꯁꯪꯒꯤ ꯉꯔꯥꯡ ꯊꯣꯛꯈꯤꯕ ꯄꯥꯎꯒꯤ ꯃꯇꯨꯡ ꯏꯟꯅ, ꯍꯧꯈꯤꯕ ꯄꯨꯡ 24ꯗ ꯂꯩꯕꯥꯛ ꯑꯁꯤꯗ ꯉꯔꯥꯡ ꯂꯥꯏꯆꯠ ꯑꯁꯤꯅ ꯁꯤꯈꯤꯕꯒꯤ ꯃꯁꯤꯡ 4,454 ꯑꯣꯏꯈꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯁꯤꯜꯆꯔꯒꯤ ꯕꯥꯏꯀꯔ ꯕꯦꯗ ꯄ꯭ꯔꯀꯥꯁ ꯏꯟꯗꯤꯌꯥ ꯕꯨꯛ ꯑꯣꯐ ꯔꯦꯀꯣꯔꯗꯁꯇ ꯃꯤꯡ ꯌꯥꯎꯔꯦ꯫ ꯀꯔꯤꯝꯒꯟꯖ ꯖꯤꯂꯥꯒꯤ ꯔꯥꯇꯥꯕꯥꯔꯤ ꯄꯨꯂꯤꯁ ꯁ꯭ꯇꯦꯁꯟꯅ ꯀꯣꯟꯕ ꯃꯐꯝꯁꯤꯡꯗ ꯀꯥꯔꯐ꯭ꯌꯨ ꯊꯨꯒꯥꯏꯕ ꯃꯤꯑꯣꯏꯁꯤꯡ ꯈꯥꯝꯗꯨꯅ ꯋꯥꯍꯪ ꯄꯥꯎꯍꯪ ꯆꯠꯊꯈ꯭ꯔꯦ꯫ ꯂꯈꯤꯄꯨꯔꯒꯤ SDPOꯒꯤ ꯃꯊꯛꯇ ꯃꯔꯥꯜ ꯁꯤꯗꯨꯅ ꯇ꯭ꯔꯥꯟꯁꯐꯔ ꯇꯧꯅꯅꯕ ꯍꯣꯠꯅꯕꯕꯨ Women Action Committee for Village Protection ꯂꯈꯤꯄꯨꯔꯅ ꯀꯟꯅ ꯌꯥꯅꯤꯡꯗꯕ ꯐꯣꯡꯗꯣꯛꯈ꯭ꯔꯦ꯫ ꯒꯧꯍꯥꯇꯤꯒꯤ ꯄꯥꯊꯔꯀꯨꯆꯤꯗ ꯃꯅꯤꯄꯨꯔꯤ ꯄꯤꯄꯜꯁ ꯐ꯭ꯔꯟꯠ ꯀꯧꯕ ꯂꯨꯞ ꯑꯃ ꯁꯦꯝꯈ꯭ꯔꯦ꯫ ꯑꯋꯥꯡ ꯅꯣꯡꯄꯣꯛ ꯚꯥꯔꯠꯀꯤ ꯑꯣꯏꯅ ꯉꯔꯥꯡ ꯁꯤꯜꯆꯔꯅ ꯈ꯭ꯋꯥꯏꯗꯒꯤ ꯍꯦꯟꯅ ꯁꯥꯕ ꯊꯦꯡꯅꯈꯤ ꯑꯃꯁꯨꯡ ꯑꯁꯥꯝꯗ ꯉꯔꯥꯡ ꯅꯧꯅ ꯃꯤꯑꯣꯏ 6,221 ꯀꯣꯚꯤꯗꯀꯤ ꯑꯅꯧꯕ ꯀꯦꯁ ꯊꯦꯡꯅꯈ꯭ꯔꯦ꯫ ꯂꯥꯏꯆꯠ ꯑꯁꯤꯅ ꯃꯤꯑꯣꯏ 84 ꯁꯤꯈꯤꯕꯒ ꯂꯣꯏꯅꯅ ꯁꯤꯈꯤꯕꯒꯤ ꯑꯄꯨꯟꯕ ꯃꯁꯤꯡ 2,823 ꯁꯨꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫ ꯄꯥꯎ ꯑꯁꯤ ꯑꯩꯈꯣꯏꯒꯤ ꯋꯦꯕꯁꯥꯏꯠ www.lakhipuronline.in ꯑꯗꯨꯒ ꯐꯦꯁꯕꯨꯛ ꯄꯦꯖ ꯑꯃꯁꯨꯡ ꯒꯨꯒꯜ ꯄ꯭ꯂꯦ ꯁ꯭ꯇꯣꯔꯗ ꯐꯪꯂꯤꯕ ꯂꯈꯤꯄꯨꯔ ꯑꯣꯟꯂꯥꯏꯟ ꯃꯣꯕꯥꯏꯜ ꯑꯦꯞꯇꯁꯨ ꯇꯥꯕ ꯐꯪꯕꯤꯒꯅꯤ꯫